ꯏꯃꯨꯡ ꯑꯃ ꯆꯂꯥꯏꯕꯗ ꯂꯨꯄꯥ ꯂꯥꯈ 1 ꯃꯊꯧ ꯇꯥꯏ꯫ ꯑꯗꯨꯅ ꯑꯦꯁ ꯑꯦ ꯁ꯭ꯇꯨꯗꯦꯟ ꯑꯃ ꯑꯣꯏꯅ ꯆꯍꯤ 15 ꯑꯣꯏꯒꯦꯔꯥ, 20 ꯑꯣꯏꯒꯦꯔꯥ, ꯂꯥꯏꯔꯤꯛ ꯇꯝ ꯇꯝꯅ ꯊꯥꯏꯅꯒꯤ ꯏꯗꯨꯀꯦꯁꯟꯒꯨꯝꯕꯅ ꯇꯨꯃꯤꯟꯅ ꯂꯩꯊꯣꯛꯄꯤꯒꯅꯨ꯫ ꯑꯩꯈꯣꯏ ꯏꯗꯨꯀꯦꯁꯟꯅ ꯀꯣꯟꯅꯅ ꯄꯩꯁꯥ ꯀꯃꯥꯏꯅ ꯇꯥꯟꯒꯗꯒꯦ ꯈꯟꯗ꯭ꯔꯒꯗꯤ, ꯂꯥꯏꯔꯤꯛ ꯇꯝ ꯂꯣꯏꯔꯛꯄꯗ ꯊꯕꯛ ꯐꯪꯗꯕꯒꯤ ꯑꯋꯥꯕꯗ ꯑꯩꯈꯣꯏ ꯀꯌꯥ ꯃꯥꯌꯣꯛꯅꯗꯨꯅ ꯅꯣꯡꯃ ꯅꯣꯡꯃꯒꯤ ꯏꯀꯣꯅꯣꯃꯤꯛꯁ ꯐꯤꯕꯝ ꯑꯩꯈꯣꯏ ꯐꯖꯜꯂꯛꯑꯣꯏ꯫ ꯑꯗꯨꯅ ꯃꯔꯝ ꯑꯣꯏꯗꯨꯅ ꯑꯩꯅ ꯉꯁꯤ ꯃꯌꯥꯝꯗ ꯂꯥꯎꯕ ꯉꯝꯖꯔꯤꯁꯤ ꯀꯔꯤ ꯃꯔꯝꯒꯤꯅꯣ ꯍꯥꯏꯕꯗꯤ, ꯑꯩꯈꯣꯏ ꯏꯁꯥꯅ ꯏꯁꯥꯒꯤꯗꯃꯛ ꯗꯤꯄꯦꯟ ꯇꯧꯕ ꯇꯥꯏ꯫ ꯑꯃꯁꯨꯡ ꯃꯔꯝꯗꯤ ꯑꯩꯈꯣꯏ ꯍꯥꯏꯖꯅꯤꯡꯉꯤꯕꯁꯦ, ꯑꯩꯈꯣꯏꯒꯤ ꯏꯆꯤꯟ ꯏꯅꯥꯎꯁꯤꯡꯕꯨ ꯂꯝꯕꯤ ꯄꯤꯅꯕꯒꯤꯗꯃꯛꯇ ꯉꯁꯤꯒꯤ ꯑꯣꯏꯔꯤꯕ ꯃꯇꯤꯛ ꯆꯥꯔꯕ ꯑꯣꯖꯥꯁꯤꯡ ꯑꯃꯗꯤ ꯏꯆꯤꯟ ꯏꯅꯥꯎ ꯒ꯭ꯔꯦꯖꯨꯋꯦꯠꯁꯤꯡꯅꯁꯨ ꯑꯅꯧꯕ ꯂꯝꯕꯤ ꯑꯩꯈꯣꯏꯒꯤ ꯑꯣꯟ, ꯑꯩꯈꯣꯏ ꯑꯃꯠꯇ ꯃꯥꯟꯅꯔꯒ ꯑꯩꯈꯣꯏ ꯏꯀꯣꯅꯣꯃꯤꯛꯁ ꯂꯝꯕꯤꯗꯁꯨ ꯃꯌꯥꯝ ꯊꯣꯛꯄ ꯌꯥꯏ꯫ ꯑꯗꯨꯅ ꯑꯃꯦꯔꯤꯀꯥꯒꯨꯝꯕ ꯖꯄꯥꯟꯒꯨꯝꯕ ꯉꯁꯤ ꯕꯥꯏꯑꯣꯒ꯭ꯔꯥꯐꯤ ꯑꯐꯥꯎ ꯑꯐꯥꯎ ꯀꯌꯥꯁꯤ ꯄꯥꯕꯤꯌꯨ꯫ ꯃꯈꯣꯏ ꯒꯣꯔꯃꯦꯟꯗ ꯃꯈꯣꯏ ꯗꯤꯄꯦꯟ ꯇꯧꯗꯦ꯫ ꯃꯈꯣꯏ ꯑꯣꯟ ꯃꯁꯥꯒꯤ ꯑꯣꯏꯕ ꯕꯤꯖꯤꯅꯦꯁ ꯃꯌꯥꯝ ꯊꯣꯛꯅꯕ ꯍꯣꯠꯅꯩ꯫ ꯑꯗꯨꯕꯨ ꯂꯥꯏꯕꯛ ꯊꯤꯕꯗꯤ ꯑꯩꯈꯣꯏ ꯉꯁꯤ ꯃꯩꯇꯩ ꯏꯆꯤꯟ ꯏꯅꯥꯎꯁꯤꯡꯗ ꯒ꯭ꯔꯦꯖꯨꯑꯦꯁꯟ ꯇꯝꯕ ꯁ꯭ꯇꯨꯗꯦꯟ ꯐꯥꯎꯕ what is RTGS, RTGS ꯀꯗꯥꯏꯕꯨ ꯀꯧꯏ ꯈꯪꯗꯦ꯫ ꯀꯔꯤ ꯃꯔꯝꯒꯤ? ꯃꯔꯝꯗꯤ because ꯑꯩꯈꯣꯏ ꯌꯨꯇꯤꯂꯥꯏꯁ ꯇꯧꯗꯕ, ꯑꯩꯈꯣꯏ ꯁꯤꯖꯤꯟꯅꯗꯕ ꯃꯔꯝ ꯑꯣꯏꯗꯨꯅ꯫ ꯑꯗꯨꯅ ꯕꯤꯖꯤꯅꯦꯁ ꯍꯥꯏꯕꯁꯦ ꯌꯥꯎꯗꯅ ꯁꯃꯥꯖ ꯑꯃ ꯆꯥꯎꯈꯠꯄ ꯉꯝꯃꯣꯏ꯫ ꯕꯤꯖꯤꯅꯦꯁꯀꯤ ꯃꯊꯛꯇꯅꯤ ꯑꯩꯈꯣꯏꯅ ꯑꯩꯈꯣꯏꯒꯤ ꯏꯆꯤꯟ ꯏꯅꯥꯎ ꯊꯕꯛ ꯐꯪꯗꯕ ꯀꯌꯥꯕꯨ ꯑꯩꯈꯣꯏ ꯊꯕꯛ ꯄꯤꯕ ꯉꯝꯃꯤ꯫ ꯁꯣ, ꯑꯗꯨꯅ ꯑꯩꯅ ꯍꯥꯏꯖꯒꯗꯕ ꯍꯥꯏꯕꯗꯤ, ꯉꯁꯤꯒꯤ ꯏꯗꯨꯀꯦꯁꯟ ꯇꯝꯕ ꯁꯥꯇ꯭ꯔ ꯈꯨꯗꯤꯡꯃꯛ, ꯍꯥꯏꯒꯠꯂꯤꯕ ꯈꯨꯗꯤꯡꯃꯛ, ꯑꯩꯈꯣꯏꯅ ꯉꯁꯤ ꯁꯤꯒꯨꯝꯕꯁꯦ ꯂꯥꯛꯏꯁꯦ ꯀꯔꯤꯒꯤꯅꯣ? ꯑꯃꯗꯤ ꯂꯥꯏꯔꯤꯛ ꯇꯝꯃꯤꯁꯦ ꯀꯔꯤꯒꯤꯅꯣ ꯍꯥꯏꯕꯁꯦ, ꯀꯔꯤꯒꯤ ꯂꯥꯏꯔꯤꯛ ꯇꯝꯃꯤꯅꯣ ꯍꯥꯏꯕꯗꯣ ꯏꯁꯥꯅ ꯏꯁꯥ ꯉꯁꯤ ꯋꯥ ꯍꯪꯉꯣ꯫ ꯌꯨꯝ ꯍꯟꯈ꯭ꯔꯒ ꯑꯩ ꯀꯩꯗꯧ ꯂꯥꯏꯔꯤꯛ ꯇꯝꯃꯤꯅꯣ? ꯀꯔꯤꯒꯤ ꯂꯥꯏꯔꯤꯛ ꯇꯝꯃꯤꯅꯣ? ꯁꯦꯀꯦꯟ, ꯋꯥꯍꯪ ꯑꯁꯤꯒꯤ ꯄꯥꯎꯈꯨꯝ ꯈꯪꯗꯅ ꯌꯨꯝꯗ ꯍꯟꯖꯔꯒ ꯏꯃꯥ ꯏꯄꯥꯗ ꯍꯪꯉꯣ, "ꯄꯥꯕꯨꯡ, ꯏꯃꯥ, ꯑꯩꯕꯨ ꯂꯥꯏꯔꯤꯛ ꯇꯝꯍꯜꯂꯤꯁꯦ ꯀꯔꯤꯒꯤꯅꯣ?" ꯁꯤꯒꯤ ꯋꯥꯍꯪꯁꯤꯒꯤ ꯄꯥꯎꯈꯨꯝ ꯁ꯭ꯇꯨꯗꯦꯟ ꯑꯃꯅ ꯃꯥꯒꯤ ꯊꯃꯣꯏꯗ ꯑꯃꯗꯤ ꯕ꯭ꯔꯦꯟꯗ ꯍꯪꯕ ꯇꯥꯔꯒꯗꯤ, ꯁꯣꯏꯗꯅꯃꯛꯀꯤ ꯍꯥꯏꯔꯤꯕ ꯂꯥꯏꯔꯤꯛ ꯇꯝꯂꯤꯕ ꯏꯆꯤꯟ ꯏꯅꯥꯎ ꯁꯣꯏꯗꯅꯃꯛꯀꯤ ꯐꯥꯔꯁ ꯀ꯭ꯂꯥꯁ ꯁ꯭ꯇꯨꯗꯦꯟ ꯐꯪꯕ ꯉꯝꯕꯒꯤ 100% ꯑꯩ ꯊꯥꯖꯕ ꯂꯩ꯫ ꯂꯣꯏꯅꯅ ꯑꯩꯅ ꯍꯥꯏꯖꯒꯗꯕ ꯍꯥꯏꯕꯨ, ꯉꯁꯤꯒꯤ ꯂꯥꯛꯀꯗꯧꯔꯤꯕ 2025-30, ꯊꯥꯏꯅꯒꯤ ꯁ꯭ꯇꯥꯏꯜ, ꯉꯁꯤꯗꯩ ꯆꯍꯤ 10-20 ꯃꯃꯥꯡꯒꯤ ꯁ꯭ꯇꯨꯗꯦꯟ ꯁ꯭ꯇꯥꯏꯜ ꯂꯩꯕꯤꯅꯨ꯫ ꯃꯇꯝꯒ ꯆꯥꯅ ꯆꯠꯄꯤꯌꯨ ꯑꯃꯁꯨꯡ ꯃꯇꯝꯒ ꯆꯥꯅ ꯍꯤꯡꯅꯕ, ꯃꯇꯝꯒ ꯑꯣꯏꯕ ꯅꯣꯂꯦꯖ, ꯒ꯭ꯌꯥꯟ ꯂꯧꯕ ꯌꯥꯝ ꯗꯔꯀꯥꯔ ꯇꯥꯏ꯫ ꯑꯃꯁꯨꯡ ꯂꯣꯏꯅꯅ ꯂꯥꯛꯀꯗꯧꯕ ꯑꯩꯈꯣꯏꯁꯤꯗ ꯑꯅꯧꯕ ꯑꯉꯥꯡꯁꯤꯡꯗꯁꯨ ꯑꯩꯈꯣꯏꯅ ꯑꯗꯨꯝꯕ ꯒ꯭ꯌꯥꯟ ꯄꯤꯕ ꯗꯔꯀꯥꯔ ꯇꯥꯏ꯫ ꯑꯣꯀꯦ, ꯑꯁꯤ ꯍꯥꯏꯖꯔꯒ ꯑꯩ ꯃꯇꯝ ꯌꯥꯝ ꯂꯧꯖꯔꯣꯏ꯫ ꯁꯣ, ꯑꯩ ꯉꯁꯤꯒꯤ ꯅꯨꯡꯉꯥꯏꯇ ꯑꯣꯏꯗꯕ ꯈꯨꯗꯣꯡꯆꯥꯕ ꯑꯃꯗ ꯑꯥꯝꯁꯨ ꯀꯥꯡꯕꯨꯅ ꯊꯥꯒꯠꯆꯕ ꯐꯣꯡꯗꯣꯛꯆꯩ꯫ ꯑꯁꯤ ꯑꯩ ꯇꯥꯛꯀꯦ ꯂꯣꯏꯁꯤꯟꯖꯔꯦ꯫ ꯇꯥꯔꯦ꯫ ꯊꯥꯒꯠꯆꯔꯤ ꯑꯣꯖꯥ ꯕꯕꯥꯁꯅꯥ꯫ ꯃꯇꯝ ꯆꯨꯞꯄꯗ ꯑꯁꯥꯝꯗ ꯈꯨꯟꯗꯥꯔꯤꯕ ꯃꯅꯤꯄꯨꯔꯤꯁꯤꯡꯒꯤ ꯑꯃꯠꯇ ꯉꯥꯏꯔꯕ ꯃꯍꯩꯔꯣꯏꯒꯤ ꯂꯨꯞ ꯑꯥꯝꯁꯨꯕꯨ ꯊꯧꯒꯠꯄꯤꯗꯨꯅ ꯂꯩꯕꯤꯔꯛꯂꯤꯕ ꯑꯥꯝꯁꯨꯒꯤ ꯋꯦꯜ ꯋꯤꯁꯔ ꯑꯃ ꯑꯣꯏꯕꯤꯔꯤꯕ ꯑꯣꯖꯥ ꯕꯕꯥꯁꯅꯥ ꯃꯇꯝ ꯆꯨꯞꯄꯗ ꯀꯥꯎꯖꯔꯣꯏ꯫ ꯑꯣꯖꯥꯒꯤ ꯉꯁꯤꯒꯤ ꯊꯧꯔꯝ ꯑꯁꯤꯒ ꯃꯔꯤ ꯂꯩꯅꯕ ꯅꯨꯡꯒꯤ ꯑꯣꯏꯕ ꯋꯥꯔꯣꯜꯁꯤꯡ ꯊꯝꯕꯤꯕꯒꯤꯗꯃꯛ ꯑꯩꯈꯣꯏꯅ ꯃꯍꯩꯔꯣꯏ ꯑꯃ ꯑꯣꯏꯅ ꯑꯩꯈꯣꯏꯅ ꯆꯪꯁꯤꯟꯒꯗꯕ ꯑꯩꯈꯣꯏꯒꯤ ꯅꯦꯁꯅꯦꯂꯤꯖꯝꯒꯤ ꯋꯥꯈꯜꯂꯣꯟ ꯑꯃꯗꯤ ꯇꯣꯉꯥꯟ ꯇꯣꯉꯥꯟꯕ ꯁꯣꯁꯥꯏꯇꯤꯗ ꯑꯩꯈꯣꯏꯅ ꯊꯝꯒꯗꯕ ꯑꯗꯨꯒꯤ ꯃꯔꯨꯑꯣꯏꯕ ꯋꯥꯐꯝ ꯑꯣꯖꯥꯕꯨ ꯊꯥꯒꯠꯄ ꯐꯣꯡꯗꯣꯛꯆꯔꯤ꯫ ꯗꯥꯏꯁꯀꯤ ꯂꯩꯇꯦꯡ ꯑꯣꯏꯕꯤꯔꯤꯕ ꯑꯣꯖꯥꯁꯤꯡꯒꯤ ꯃꯔꯛꯇꯒꯤ ꯋꯥ ꯉꯥꯡꯕꯤꯒꯗꯕ ꯑꯣꯖꯥꯁꯤꯡ ꯇꯥꯟꯖꯥ ꯑꯗꯨ ꯃꯤꯌꯥꯝꯒꯤ ꯃꯐꯝꯗꯒꯤ ꯑꯃꯨꯛ ꯂꯧꯖꯒꯦ꯫ ꯒꯦꯁ ꯑꯣꯐ ꯑꯣꯅꯔꯒꯤ ꯐꯝꯐꯝ ꯂꯥꯡꯗ ꯂꯦꯡꯁꯤꯟꯕꯤꯔꯤꯕ ꯑꯣꯖꯥ ꯈꯥꯏꯗꯦꯝ ꯑꯃꯣꯜ, ꯐꯣꯔꯃꯔ ꯑꯦꯗꯚꯥꯏꯖꯔ, ꯑꯥꯝꯁꯨ ꯍꯦꯗꯀ꯭ꯋꯥꯔꯇꯔ, ꯑꯣꯖꯥꯕꯨ ꯉꯁꯤ ꯊꯧꯔꯝ ꯑꯁꯤꯒ ꯃꯔꯤ ꯂꯩꯅꯕ ꯋꯥꯐꯝ ꯈꯔ ꯊꯝꯕꯤꯅꯕꯒꯤꯗꯃꯛꯇ ꯑꯣꯖꯥ ꯑꯃꯣꯜꯕꯨ ꯂꯦꯡꯁꯤꯟꯖꯔꯤ꯫ ꯂꯝꯗꯝ ꯑꯁꯤꯒꯤ ꯑꯦꯗꯚꯥꯏꯖꯔꯁꯨ ꯑꯣꯏꯕꯤꯔꯝꯕ, ꯄ꯭ꯔꯁꯤꯗꯦꯟꯠꯁꯨ ꯑꯣꯏꯕꯤꯔꯝꯕ ꯑꯣꯖꯥ ꯀꯃꯂꯀꯥꯟꯇ ꯑꯃꯗꯤ ꯑꯩꯒꯤ ꯃꯥꯡꯗ ꯐꯝꯕꯤꯔꯤꯕ ꯑꯩꯕꯨ ꯇꯥꯛꯄꯤ ꯇꯝꯕꯤꯕ ꯃꯥꯡꯗ ꯂꯩꯔꯤꯕꯁꯦ ꯀꯔꯤꯅꯣ ꯍꯥꯏꯕꯁꯤꯃ ꯑꯩꯉꯣꯟꯗ ꯀꯣꯂꯦꯖꯀꯤ ꯊꯥꯛꯇ ꯂꯥꯛꯂꯕ ꯑꯩꯅ ꯃꯌꯥꯝ ꯃꯃꯥꯡꯗ ꯊꯝꯖꯅꯤꯡꯉꯤꯕꯁꯦ꯫ ꯙꯔꯃꯒꯤ ꯑꯩꯈꯣꯏ ꯆꯨꯝꯃꯤ, ꯀꯣꯔꯠꯀꯤ ꯂꯝꯗ ꯌꯦꯡꯁꯅꯨ, ꯏꯟꯗꯤꯌꯥꯟ ꯕ꯭ꯌꯨꯔꯣꯀ꯭ꯔꯦꯁꯤꯒꯤ꯫ ꯑꯗꯨꯕꯨ ꯃꯍꯥꯛꯅ ꯃꯇꯝ ꯑꯗꯨꯗ ꯕꯣꯔꯣ ꯏꯆꯤꯟ ꯏꯅꯥꯎꯁꯤꯡꯅ, ꯕꯣꯔꯣ ꯃꯆꯥꯁꯤꯡꯅ ꯍꯪꯒꯔ ꯁ꯭ꯇ꯭ꯔꯥꯏꯛ ꯇꯧꯕꯗ, ꯙꯔꯅꯥ ꯇꯧꯕ ꯃꯇꯝꯗ ꯑꯩꯈꯣꯏ ꯃꯅꯤꯄꯨꯔ ꯃꯅꯨꯡꯗ ꯃꯍꯥꯛꯅ ꯋꯥꯍꯩ ꯑꯃ ꯄꯟꯕꯤꯔꯝꯃꯤ꯫ ꯏꯔꯛꯇ ꯂꯩꯔꯤꯕ ꯏꯆꯤꯟ ꯏꯅꯥꯎꯁꯤꯡ ꯇꯥꯔꯒꯗꯤ ꯑꯩꯈꯣꯏ ꯅꯣꯡꯃ ꯅꯠꯇ꯭ꯔꯒ ꯊꯤꯗꯨꯅ, ꯑꯗꯨꯕꯨ ꯅꯣꯡꯉꯥꯜꯂꯒ ꯌꯦꯡꯕ ꯃꯇꯝꯗꯗꯤ ꯏꯖꯔꯥꯌꯦꯜꯒꯤ ꯊꯣꯛꯂꯛꯂꯤꯕ ꯅ꯭ꯌꯨꯁꯄꯦꯄꯔꯁꯤꯡꯗꯗꯤ꯫ ꯃꯔꯝ ꯑꯁꯤꯅ ꯑꯩ ꯁꯥꯡꯅ ꯍꯥꯏꯖꯔꯔꯣꯏꯒꯦ꯫ ꯏꯆꯤꯟ ꯏꯅꯥꯎ ꯈꯨꯗꯤꯡꯃꯛꯄꯨ ꯑꯃꯨꯛꯀ ꯍꯟꯅ ꯏꯀꯥꯏ, ꯃꯅꯤꯄꯨꯔꯤ ꯁꯃꯥꯖꯒꯤ ꯑꯋꯥꯕ ꯇꯥꯡꯀꯛ ꯀꯌꯥꯗ ꯃꯃꯥꯡꯉꯩꯗ ꯂꯥꯟꯊꯦꯡꯅꯈꯤꯕ ꯑꯗꯨꯃꯥꯏꯅ ꯑꯩꯈꯣꯏ ꯍꯥꯏꯗꯨꯅ ꯃꯌꯥꯝꯒꯤ ꯃꯐꯝꯗ ꯑꯄꯦꯟꯕ ꯊꯝꯖꯔꯤ꯫ ꯈꯔ ꯑꯁꯤ ꯂꯣꯏꯁꯤꯟꯖꯔꯒꯦ꯫ ꯑꯩꯈꯣꯏꯗꯃꯛ ꯃꯇꯝ ꯆꯨꯞꯄꯗ ꯇꯤꯟꯕꯤꯔꯤꯕ ꯃꯔꯨꯑꯣꯏꯅ ꯃꯍꯩꯔꯣꯏꯁꯤꯡꯒꯤ ꯃꯐꯝꯗ ꯑꯩꯈꯣꯏꯒꯤ ꯏꯆꯤꯜ ꯏꯅꯥꯎꯁꯤꯡꯒꯤ ꯃꯔꯛꯇ ꯏꯌꯥꯝꯕ ꯏꯅꯥꯎ Freshers Week.